ꯊꯤꯟꯗ꯭ꯔꯤꯗ꯫ ꯒꯨꯗ ꯃꯣꯔꯅꯤꯡ ꯃꯌꯥꯝ, ꯉꯁꯤꯒꯤ ꯕ꯭ꯔꯦꯛꯐꯥꯁꯁꯤ ꯂꯩꯔꯦ꯫ ꯃꯌꯥꯝ, ꯍꯟꯗꯛꯀꯤ ꯚꯤꯗꯤꯑꯣꯁꯤꯡꯗ ꯀꯣꯏꯁꯟ ꯃꯌꯥꯝ ꯍꯪꯕꯤꯔꯛꯑꯦ, ꯑꯩꯁꯦ ꯀꯥꯏꯗꯒꯤꯅꯣ, ꯃꯤꯡ ꯀꯩ ꯀꯧꯏ, ꯂꯟꯆꯦꯟꯕꯤꯁꯤꯅ ꯀꯅꯥꯅꯣ, ꯃꯌꯥꯝ ꯁꯨꯃꯥꯏꯅ ꯌꯥꯝ ꯍꯪꯉꯦ꯫ ꯂꯟꯆꯦꯟꯕꯤꯁꯦ ꯑꯩꯒꯤ ꯀꯩꯅꯣꯅꯦ, ꯀꯖꯤꯟ ꯁꯤꯁꯇꯔꯅꯤ꯫ ꯑꯩꯒꯤ ꯃꯤꯡꯅ ꯀꯩꯁꯥꯝ ꯄꯇꯦꯟ, ꯑꯗꯨꯒ ꯑꯩꯈꯣꯏ ꯊꯥꯡꯃꯩꯕꯟ ꯁꯤꯅꯥꯝ ꯂꯩꯀꯥꯏꯗꯒꯤꯅꯤ꯫ ꯑꯗꯣ ꯃꯌꯥꯝ, ꯕ꯭ꯔꯦꯛꯐꯥꯁ ꯆꯥꯕꯁꯦ ꯌꯥꯝꯅ ꯏꯝꯄꯣꯔꯇꯦꯟ ꯑꯣꯏ꯫ ꯇꯣ ꯑꯩ ꯍꯧꯖꯤꯛ, ꯑꯩ ꯍꯥꯟꯅ ꯐꯤꯠꯅꯦꯁꯀꯤ ꯃꯌꯥꯝ ꯇꯧꯔꯝꯕꯗꯣ, ꯋꯥꯔꯛꯑꯥꯎꯠ ꯀꯩꯀꯥ ꯃꯌꯥꯝ ꯇꯧꯔꯝꯕꯗꯣ, ꯑꯩ ꯍꯧꯖꯤꯛ ꯂꯣꯏꯅꯃꯛ ꯂꯦꯞꯄꯦ, ꯊꯕꯛ ꯁꯪꯗꯕꯗꯩ꯫ ꯑꯗꯣ ꯚꯤꯗꯤꯑꯣꯁꯨ ꯍꯟꯗꯛꯁꯦ ꯈꯤꯇꯪ ꯇꯣꯏꯅ ꯊꯥꯒꯠꯄ ꯐꯪꯗ꯭ꯔꯦ꯫ ꯑꯗꯣ ꯑꯩ ꯋꯥꯔꯛꯑꯥꯎꯠ ꯀꯩꯀꯥ ꯂꯣꯏꯅꯃꯛ ꯇꯧꯕ ꯇꯣꯛꯑꯒꯁꯨꯀꯣ, ꯑꯩꯅ ꯍꯥꯟꯅ ꯂꯩꯔꯝꯕ ꯋꯦꯠꯇꯣ ꯑꯗꯨꯃꯥꯏꯅ ꯂꯩꯇꯦ꯫ ꯑꯩꯁꯦ ꯑꯔꯥꯎꯟ 1 ꯃꯟꯊꯀꯨꯝꯕ ꯐꯥꯔꯦꯕ ꯑꯩꯅ ꯋꯥꯔꯛꯑꯥꯎꯠ ꯇꯣꯛꯄꯁꯦ꯫ ꯑꯗꯨ ꯕ꯭ꯔꯦꯛꯐꯥꯁꯁꯦ ꯆꯥꯕꯁꯦ ꯑꯩꯅ ꯀꯥꯟꯅꯩ, ꯍꯥꯏꯗꯤ ꯕ꯭ꯔꯦꯛꯐꯥꯁꯁꯦ ꯆꯥꯔꯕꯅꯤꯅ ꯑꯩ ꯂꯟꯁꯇ ꯌꯥꯝꯅ ꯆꯥꯅꯤꯡꯕꯗꯣ ꯇꯧꯗ꯭ꯔꯦꯗ, ꯑꯗꯨꯅ ꯈꯔ ꯈꯔ ꯂꯣꯏ ꯍꯟꯊꯔꯛꯑꯦꯗꯅ꯫ ꯑꯗꯨꯅ ꯑꯩꯅ ꯆꯥꯕꯗꯣ ꯍꯟꯊꯔ ꯍꯟꯊꯔꯒ ꯑꯗꯨꯝ ꯄꯨꯛꯇꯤ ꯑꯗꯨꯝ ꯊꯟꯕꯅꯤꯅ ꯋꯦꯠꯁꯦ ꯍꯦꯟꯒꯠꯇꯦꯕ꯫ ꯑꯗꯨꯅ ꯕ꯭ꯔꯦꯛꯐꯥꯁ ꯆꯥꯕ ꯁꯤꯁꯤꯅ ꯅꯣꯏꯕꯁꯦ ꯀꯟꯇ꯭ꯔꯣꯜ ꯇꯧꯕꯗ ꯌꯥꯝꯅ ꯃꯇꯦꯡ ꯄꯥꯡꯉꯤ꯫ ꯑꯗꯨꯅ ꯃꯌꯥꯝꯁꯨ ꯁꯣꯏꯗꯅ ꯕ꯭ꯔꯦꯛꯐꯥꯁ ꯀꯩꯀꯥꯁꯦ ꯃꯤꯁ ꯇꯧꯕꯤꯒꯅꯨ, ꯑꯗꯨꯝ ꯆꯥꯕꯤꯌꯨ꯫ ꯑꯗꯣ ꯉꯁꯤ ꯚꯤꯗꯤꯑꯣꯁꯤꯗꯤ ꯃꯌꯥꯝꯅꯁꯨ ꯗ꯭ꯌꯨ ꯗꯦꯠ ꯀꯔꯝ ꯀꯥꯟꯗꯅꯣ ꯍꯥꯏꯕꯁꯤꯡꯗꯣ ꯑꯗꯨꯒꯤ ꯃꯇꯥꯡꯗꯅꯤ꯫ ꯃꯊꯪ ꯃꯊꯪ ꯍꯥꯞꯆꯔꯒꯦ, ꯃꯌꯥꯝ ꯌꯦꯡꯃꯤꯟꯅꯁꯤ꯫ ꯑꯩꯈꯣꯏ ꯊꯣꯛꯎꯈꯤꯒꯦ꯫ ꯁꯤ ꯂꯩꯔꯦ꯫ Let's GO. ꯑꯗꯣ ꯑꯩꯈꯣꯏꯅ ꯉꯁꯤ ꯆꯠꯇꯣꯏꯁꯦ, ꯑꯩꯈꯣꯏ ꯗꯣꯛꯇꯔ ꯀꯥꯏꯗ ꯌꯦꯡꯉꯦꯅ ꯃꯌꯥꯝ ꯍꯪꯉꯛꯄꯗꯣ, ꯁꯤꯗꯣ ꯑꯥꯗ ꯂꯩꯔꯦ, ꯑꯥꯗ ꯎꯔꯤꯁꯤꯅꯦ, ꯍꯤꯜ ꯁꯥꯏꯗꯅ꯫ ꯑꯗꯣ ꯉꯁꯤ ꯆꯠꯇꯣꯏꯁꯦ ꯊꯥ 8 ꯀꯝꯄ꯭ꯂꯤꯠ ꯑꯣꯏꯔꯒ 9 ꯁꯨꯕ, 9 ꯆꯪꯉꯛꯄꯒꯤ ꯆꯦꯛꯑꯞꯅꯦ ꯆꯠꯇꯣꯏꯁꯦ꯫ ꯑꯗꯨꯒ ꯀꯃꯥꯏ ꯀꯃꯥꯏꯅ ꯇꯧꯔꯤ ꯍꯥꯏꯕꯗꯨꯁꯨ ꯑꯩ ꯍꯣꯔꯦꯟ ꯗꯣꯛꯇꯔ ꯌꯦꯡ ꯂꯣꯏꯔꯀꯥꯟꯗ ꯑꯞꯗꯦꯠ ꯇꯧꯔꯛꯑꯒꯦ꯫ ꯆꯠꯁꯤ ꯂꯥꯛꯑꯣ, ꯆꯠꯁꯤ ꯂꯥꯛꯑꯣ꯫ ꯒꯥꯔꯤꯁꯦ ꯇꯥꯌꯔꯁꯦ ꯄꯝꯆꯔ ꯑꯣꯏꯔ ꯃꯥꯜꯂꯦ꯫ ꯑꯩ ꯍꯧꯖꯤꯛ ꯆꯦꯛ ꯇꯧꯔꯝꯕꯅꯦꯕ꯫ ꯁꯤꯁꯦ ꯅꯍꯥꯟꯁꯨ ꯍꯥꯟꯕꯗꯨꯅꯦ꯫ ꯁꯤ ꯍꯥꯟꯗ ꯉꯥꯏꯕꯅꯤ, ꯌꯥꯗ꯭ꯔꯦ꯫ ꯊꯧꯕꯗꯤ ꯌꯥꯒꯤꯅꯤ, ꯅꯨꯡꯁꯤꯠ ꯍꯥꯟꯐꯝꯐꯥꯎ ꯊꯧ ꯌꯥꯅꯤ꯫ ꯑꯗꯣ ꯃꯅꯤꯡꯗ ꯁꯤ ꯐꯝꯃꯦ꯫ ꯃꯌꯥꯝ ꯃꯅꯤꯡꯗ ꯀꯩꯒꯤ ꯐꯝꯍꯜꯂꯤꯅꯣꯅ ꯍꯪꯉꯛꯄꯗꯣ, ꯑꯁꯦꯡꯕꯩꯗꯤ ꯁꯣꯁꯤꯌꯦꯜ ꯗꯤꯁꯇꯦꯟꯁꯤꯡꯒꯤ ꯃꯣꯏꯒꯤ ꯅꯣꯔꯝꯁ ꯈꯔ ꯍꯥꯏꯗꯅ, ꯑꯗꯨꯗꯨꯒꯤꯅꯦꯕ꯫ ꯑꯗꯣ ꯌꯨꯝꯗꯗꯤ ꯑꯗꯨꯝ ꯂꯩꯃꯤꯟꯅꯕꯅꯤꯅ ꯃꯌꯥꯝꯅ ꯃꯃꯥꯡꯗ ꯑꯗꯨꯝ ꯐꯝꯃꯁꯨ ꯌꯥꯏꯅ ꯍꯥꯏꯗꯅ꯫ ꯑꯗꯨꯁꯨ ꯌꯥꯝ ꯆꯨꯝꯃꯦꯕ, ꯑꯩꯁꯨ ꯑꯗꯨꯃꯥꯏꯅ ꯈꯜꯂꯦ꯫ ꯑꯗꯨꯕꯨ ꯄꯨꯂꯤꯁꯁꯤꯡꯅꯗꯤ ꯈꯪꯉꯣꯏꯗꯅꯀꯣ, ꯂꯝꯕꯤꯗ ꯊꯦꯡꯅꯕ ꯀꯥꯟꯗ ꯃꯃꯥꯡꯗ ꯐꯝꯃ ꯂꯥꯛꯑꯒꯗꯤ ꯑꯗꯨꯝ ꯈꯥꯝꯃꯛꯑꯅꯤꯕ꯫ ꯃꯇꯩ ꯃꯅꯥꯎꯅꯤ ꯍꯥꯏꯕꯁꯦ ꯀꯃꯥꯏꯅ ꯈꯪꯗꯣꯏꯅꯣ? ꯃꯣꯏꯅꯗꯤ ꯈꯪꯉꯣꯏꯗꯅ꯫ ꯑꯗꯨꯅ ꯌꯥꯔꯤꯈꯩ ꯈꯥꯝꯃꯛꯇꯅꯕꯅꯦꯕ ꯑꯩꯅ ꯑꯗꯨꯝ ꯃꯅꯤꯡꯗ ꯑꯗꯨꯝ ꯐꯝꯍꯜꯂꯤꯁꯦ꯫ ꯈꯥꯝꯃꯛꯑꯒ ꯋꯥꯔꯤ ꯁꯥꯕ ꯍꯥꯏꯁꯦ ꯃꯤꯡꯁꯦꯜ ꯂꯣꯏ ꯍꯥꯡꯊꯔꯅꯤ, ꯋꯥꯔꯤ ꯁꯥꯔꯅꯤ, ꯑꯗꯨꯗꯤ ꯑꯗꯨꯝ ꯄ꯭ꯔꯣꯕ꯭ꯂꯦꯝ ꯑꯣꯏꯗꯅ꯫ ꯑꯗꯨꯒꯤꯅꯦ꯫ ꯍꯧꯖꯤꯛ ꯑꯇꯩ ꯃꯐꯝꯗꯗꯤ ꯅꯨꯡꯁꯤꯔꯥꯏꯌꯥꯝꯕꯝꯁꯦ ꯍꯥꯡꯉꯝꯗꯦꯕ꯫ ꯑꯗꯨ ꯁꯤꯗꯩꯁꯤꯗ ꯂꯝꯐꯦꯜ ꯁꯅꯥ ꯀꯩꯊꯦꯜꯒꯤꯗ ꯑꯃ ꯍꯥꯡꯉꯝꯃꯦ, ꯑꯗꯩꯗ ꯍꯥꯜꯂꯦ꯫ ꯑꯗꯨ ꯁꯤꯒꯤꯁꯤꯗ ꯍꯥꯜꯂꯦ, ꯑꯗꯨꯒ ꯆꯠꯂꯨꯈꯤꯒꯦ ꯍꯧꯖꯤꯛ꯫ ꯒꯥꯔꯤ ꯈꯥꯝꯐꯝ ꯂꯩꯔꯝꯗ꯭ꯔꯦ, ꯑꯗꯨꯅ ꯃꯥ ꯑꯣꯏꯅ ꯍꯥꯟꯅ ꯊꯥꯗꯔꯝꯃꯅꯤ꯫ ꯁꯤꯗ ꯇꯣ, ꯑꯥꯗ ꯍꯤꯜ ꯁꯥꯏꯠ ꯊꯥꯏꯁꯦ ꯁꯤꯗꯅꯦ꯫ ꯃꯥꯅ ꯇꯤꯀꯦꯠ ꯀꯩꯀꯥ ꯀꯛꯍꯜꯂꯒ ꯑꯩ ꯒꯥꯔꯤ ꯄꯥꯔꯛ ꯇꯧꯔꯒ ꯑꯃꯨꯛ ꯆꯪꯗꯣꯏꯅꯦ꯫ ꯁꯤꯒꯤ ꯈꯨꯆꯤꯟꯁꯦ ꯌꯦꯡꯉꯣ꯫ ꯑꯁꯤꯗ ꯇꯨ ꯋꯤꯂꯔ ꯄꯥꯔꯀꯤꯡ ꯊꯥꯕꯅꯤꯅꯅꯦ, ꯑꯩꯅ ꯄꯥꯔꯛ ꯇꯧꯁꯟꯕꯗꯣ ꯇꯟꯕ꯫ ꯁꯤ ꯂꯩꯔꯦ, Hillside Charitable Hospital and Research Centre ꯍꯥꯏꯁꯦ꯫ ꯁꯤꯗꯅꯦ ꯌꯦꯡꯉꯤꯁꯦ꯫ ꯃꯣꯏ ꯆꯪꯐꯝꯁꯦ ꯌꯦꯡꯉꯣ, ꯒ꯭ꯔꯤꯅꯔꯤꯁ ꯃꯌꯥꯝ ꯂꯩꯔ ꯐꯖꯕꯅꯦ꯫ ꯂꯩꯒꯁꯨ ꯃꯌꯥꯝ ꯄꯥꯟꯕꯅꯦ꯫ ꯍꯩꯅꯧꯁꯨ ꯌꯥꯝ ꯂꯩꯔꯦ꯫ ꯁꯤꯗ ꯅꯣꯕꯥꯞꯁꯨ ꯄꯥꯜꯂꯦ꯫ ꯁꯤ ꯃꯐꯝꯁꯦ ꯌꯥꯝ ꯐꯖꯗ꯭ꯔꯥ? ꯑꯩꯅ ꯌꯥꯝ ꯅꯨꯡꯉꯥꯏꯔꯤꯁꯦ ꯁꯨꯃꯥꯏꯅ꯫ ꯑꯥꯗꯩ ꯍꯩꯅꯧꯁꯦ ꯌꯦꯡꯉꯣ꯫ ꯍꯩꯅꯧ ꯃꯆꯥ ꯃꯆꯥꯗꯣ ꯄꯥꯜꯂꯦ꯫ ꯒ꯭ꯔꯤꯅꯔꯤꯁ ꯃꯌꯥꯝ ꯂꯩꯕꯁꯦ꯫ ꯁꯤ ꯌꯥꯝ ꯅꯨꯡꯉꯥꯏ ꯃꯐꯝꯁꯦ꯫ ꯍꯥꯏ ꯇꯧꯔꯣ, ꯍꯥꯏ ꯇꯧꯔꯣ, ꯍꯥꯏ ꯇꯧꯔꯣ꯫ ꯁꯤꯁꯦ ꯑꯩꯅ ꯌꯥꯝ ꯐꯖꯕ ꯄꯣꯁ ꯍꯥꯏ, Determination and Disclosure of Sex under the law ꯍꯥꯏꯁꯦ prohibited, not done here. ꯁꯤꯁꯦ ꯌꯥꯝ ꯄꯣꯁ ꯍꯥꯏ꯫ The boy and girl are equal in relation to make or create ꯍꯥꯏꯁꯦ ꯌꯥꯝ ꯐꯖꯩ꯫ ꯅꯪꯅ ꯃꯤ ꯃꯌꯥꯗ ꯇꯧꯕꯗꯤ ꯇꯟꯖꯕ꯫ ꯆꯪꯕ꯭ꯔꯣ? ꯊꯤꯟꯗ꯭ꯔꯤꯗ꯫ ꯅꯥꯕꯅꯦ꯫ ꯉꯁꯤꯗꯤ ꯅꯥꯗꯦ꯫ ꯅꯍꯥꯟ ꯀꯩꯅꯣ ꯂꯧꯕꯒꯤ ꯀꯥꯟꯗꯗꯤ ꯅꯥꯏ꯫ ꯊꯥꯗꯣꯛꯑꯣꯔꯣ ꯄꯨꯄꯨ? ꯉꯥꯏꯈꯣ꯫ ꯑꯃꯨꯛꯇꯪ ꯊꯤꯟꯕꯁꯤꯅ ꯌꯥꯗꯣꯏ ꯅꯠꯇ꯭ꯔꯣ? ꯁꯤ ꯕꯦꯒꯁꯦ ꯑꯩ ꯑꯗꯨꯝ ꯌꯥꯍꯟꯈ꯭ꯔꯣ ꯍꯥꯏꯔꯣ? ꯌꯥꯔꯣꯏ, ꯌꯥꯝ ꯂꯨꯝꯃꯦ ꯑꯗꯨꯅꯦ꯫ ꯉꯁꯤꯗꯤ ꯇꯦꯁ ꯃꯈꯟ ꯃꯈꯟ ꯃꯌꯥꯝ ꯇꯧꯔꯦ꯫ ꯁꯤꯗ ꯍꯩꯅꯧ ꯐꯖꯕ ꯑꯃ ꯄꯥꯝꯃꯦ, ꯎꯗ꯭ꯔꯦ ꯁꯤꯗꯩꯗꯤ꯫ ꯑꯩ ꯅꯪ ꯍꯤꯗꯥꯛ ꯂꯩꯔꯝꯃꯣ, ꯑꯩ ꯒꯥꯔꯤ ꯂꯧꯁꯜꯂꯨꯔꯒꯦ꯫ ꯅꯣꯡꯁꯤꯁꯨ ꯇꯥꯏꯃꯤꯡ ꯆꯥꯏ꯫ ꯗꯣꯛꯇꯔ ꯌꯦꯡꯕ ꯂꯣꯏꯔꯦ, ꯇꯦꯁ ꯃꯌꯥꯝ ꯇꯧꯔꯦ, ꯔꯤꯖꯜꯅ ꯍꯌꯦꯡ ꯂꯧꯕ ꯂꯥꯛꯑꯦ, ꯂꯥꯛꯑꯣꯅ ꯍꯥꯏꯔꯦ꯫ ꯑꯗꯨꯒ ꯀꯩꯀꯩ ꯍꯥꯏꯔꯛꯀꯦ ꯗꯣꯛꯇꯔꯅ? ꯍꯥ? ꯀꯩꯀꯩ ꯍꯥꯏꯔꯛꯀꯦꯕ? ꯑꯥꯐꯇꯔ 2 ꯋꯤꯛꯁꯇ ꯂꯥꯛꯑꯣꯅ ꯍꯥꯏꯕꯗꯣ ꯑꯗꯨꯗ ꯂꯣꯏ ꯍꯥꯏꯔꯒꯦ꯫ ꯑꯣ, ꯍꯧꯖꯤꯛꯀꯤ ꯑꯣꯏꯅ ꯀꯩꯁꯨ ꯑꯔꯨꯕ ꯀꯩꯝꯇ ꯂꯩꯇꯦ ꯅꯠꯇ꯭ꯔꯥ? ꯑꯧ꯫ ꯑꯩꯗꯤ ꯆꯪꯗ꯭ꯔꯦꯕ, ꯃꯄꯥꯟꯗ ꯑꯗꯨꯝ ꯂꯩꯔꯦ꯫ ꯑꯗꯣ ꯍꯧꯖꯤꯛ ꯆꯥꯕꯗ ꯍꯩꯒꯨꯝꯕꯗ ꯆꯝꯄ꯭ꯔꯥꯒꯨꯝꯕ ꯆꯥꯔꯅꯨ ꯍꯥꯏꯔꯦ, ꯑꯗꯩ ꯍꯩꯅꯧ ꯑꯁꯪꯕꯁꯨ ꯆꯥꯔꯅꯨ ꯍꯥꯏ, ꯑꯃꯨꯟꯕꯒꯨꯝꯕ ꯑꯗꯨꯒ ꯁꯦꯝꯒꯨꯝꯕ ꯑꯗꯨꯝꯕ ꯑꯣꯏꯅ ꯆꯥꯔꯣꯅ ꯍꯥꯏꯔꯦ꯫ ꯑꯗꯨꯅ ꯑꯗꯨ ꯂꯩꯕ ꯑꯃꯨꯛ ꯆꯠꯂꯨꯔꯁꯤ꯫ ꯍꯧꯖꯤꯛ ꯐꯥꯎꯒꯤ ꯑꯣꯏꯅꯗꯤ ꯑꯦꯕ꯭ꯔꯤꯊꯤꯡ ꯏꯁ ꯒꯨꯗ ꯍꯥꯏꯗꯨꯅꯦ ꯉꯁꯤꯒꯤ ꯗꯣꯛꯇꯔ ꯌꯦꯡꯉꯨꯕꯁꯤ꯫ ꯑꯗꯣ ꯍꯧꯖꯤꯛ ꯑꯩꯅ ꯁꯤꯁꯦ ꯇꯣ ꯊꯥꯏꯅ ꯃꯇꯝ ꯑꯃꯗ ꯁꯤꯗꯒꯤ ꯁꯤꯒꯤꯁꯤꯗꯀꯣ ꯇꯤꯀꯦꯠ ꯀꯛꯄꯒꯤꯒ ꯀ꯭ꯌꯨꯒ ꯂꯦꯞꯄꯒ ꯇꯤꯀꯦꯠ ꯀꯛꯑꯝꯃꯤꯅꯦꯕ ꯁꯤꯒꯤ ꯁꯤꯅꯦꯃꯥ ꯍꯣꯜꯁꯦ꯫ ꯑꯩꯈꯣꯏꯒꯤ ꯍꯩ ꯂꯩꯐꯝ ꯌꯧꯔꯦ꯫ ꯑꯩꯌꯥ꯫ ꯃꯥꯏ ꯄꯔꯁꯀ ꯊꯅꯝꯃꯤꯁꯦ ꯌꯦꯡꯉꯣ꯫ ꯁꯤ ꯄꯥꯏꯔ ꯂꯥꯛꯑꯦ꯫ ꯌꯥꯏꯌꯦ, ꯄꯩꯁꯥꯁꯨ ꯌꯥꯎꯗꯕꯗꯨꯕꯨ꯫ ꯑꯍꯥꯎ ꯑꯍꯥꯎꯕ ꯌꯥꯝ ꯂꯩꯔꯦ꯫ ꯍꯩꯈꯥꯁꯨ ꯂꯧꯈꯤꯁꯦ꯫ ꯍꯩꯈꯥꯗꯤ ꯌꯥꯏ ꯍꯥꯏꯔꯛꯄ꯭ꯔꯣ? ꯍꯩꯈꯥꯗꯤ ꯌꯥꯏ ꯀꯩꯅꯣ꯫ BP ꯂꯣ ꯈꯔ ꯑꯣꯏꯒꯦ ꯇꯧꯋꯦꯅ ꯁꯦꯝ ꯌꯥꯝ ꯆꯥꯎꯋꯦ ꯗꯣꯛꯇꯔꯅ꯫ ꯂꯣ ꯑꯣꯏꯅꯤꯅꯦ꯫ ꯑꯗꯨꯅꯦ ꯍꯥꯏꯁꯦ꯫ ꯑꯗꯣ ꯈꯔ ꯑꯣꯏꯒꯦ ꯇꯧꯋꯦ ꯍꯥꯏꯔꯛꯏꯗꯨꯗꯤ ꯃꯣꯏꯅꯗꯤ꯫ ꯆꯠꯁꯤꯔꯥ? ꯍꯥ? ꯑꯩ ꯈꯪꯉꯕꯅꯦ ꯑꯁꯤ ꯍꯥꯏꯔꯛꯑꯅꯤꯁꯦ꯫ ꯄꯤꯔꯝꯃꯣ, ꯑꯗꯨ ꯊꯝꯃꯨꯔꯣ꯫ ꯍꯥ? ꯁꯤ ꯊꯝꯃꯨꯔꯣ꯫ ꯑꯩ ꯄꯔꯁ ꯄꯤꯔꯝꯃꯣꯕ? ꯅꯣꯡꯖꯨ ꯊꯥꯅꯤꯅ ꯒꯥꯔꯤꯗ ꯁꯥꯇꯤꯟꯁꯦ ꯑꯗꯨꯝ ꯍꯥꯞꯄ ꯆꯠꯄ꯫ ꯌꯥꯝ ꯀꯟꯅꯗꯤ ꯆꯨꯔꯛꯇ꯭ꯔꯤꯕꯨ ꯈꯔ ꯈꯔ ꯈꯤꯛꯄ ꯍꯧꯔꯦ ꯅꯣꯡꯁꯦ꯫ ꯑꯩ ꯈꯪꯉꯕꯅꯦ ꯃꯥ ꯁꯤꯗ ꯆꯪꯒꯦ ꯍꯥꯏꯔꯛꯑꯅꯤꯁꯦ꯫ ꯑꯗꯨꯝ ꯆꯪꯈ꯭ꯔꯦ꯫ ꯐꯔꯦ, ꯑꯗꯨꯗꯤ ꯆꯠꯂꯒꯦ꯫ ꯃꯟꯗꯦꯗꯨꯗ ꯑꯗꯨꯝ ꯁꯨꯝ ꯀꯥꯟꯗ ꯂꯥꯛꯑꯒꯦ꯫ ꯑꯄꯥꯝꯕ ꯌꯥꯎꯔꯕꯣ? ꯐꯖꯩ, ꯐꯖꯩ, ꯂꯣꯏ ꯐꯖꯩ꯫ ꯐꯤꯔꯣꯟ ꯌꯣꯟꯕ ꯗꯨꯀꯥꯟꯅꯦ ꯎꯔꯗꯤ ꯑꯃ ꯂꯩꯗ ꯌꯥꯗꯦ ꯅꯠꯇ꯭ꯔꯥ? ꯑꯩꯅ ꯗꯣꯛꯇꯔꯒꯨꯝꯕ ꯃꯐꯝꯗ ꯆꯠꯂꯨꯕꯁꯦ ꯁꯨꯕ ꯅꯨꯡꯉꯥꯏꯒꯗꯕ ꯐꯤ ꯑꯣꯏꯅ ꯏꯜꯂ ꯆꯠꯄ ꯍꯧꯖꯤꯛꯀꯥꯟꯗꯤ꯫ ꯇꯝ ꯉꯝꯗꯕꯅꯤꯅꯀꯣ꯫ ꯚꯥꯏꯔꯁꯁꯤ ꯃꯅꯤꯄꯨꯔꯗꯁꯨ ꯌꯧꯈ꯭ꯔꯦ ꯃꯁꯤꯡꯁꯦ꯫ ꯁꯤ ꯃꯥꯛꯁꯦ꯫ ꯁꯤ ꯑꯝꯇ꯫ ꯅꯥꯀꯣꯡ ꯐꯖꯅ ꯅꯥꯏ꯫ ꯅꯥꯏꯌꯦ꯫ ꯍꯧꯖꯤꯛ ꯍꯩ ꯀꯩꯀꯥ ꯂꯩꯕ ꯂꯣꯏ ꯂꯣꯏꯔꯦ꯫ ꯑꯦꯛꯁꯇ꯭ꯔꯥ ꯈꯔꯁꯨ ꯂꯩꯔꯦ ꯃꯥꯅ꯫ ꯌꯨꯝ ꯆꯠꯂꯨꯈꯤꯒꯦ꯫ ꯑꯗꯩ ꯑꯣꯐꯤꯁ ꯑꯃꯨꯛ ꯆꯠꯇꯣꯏꯅꯦ ꯃꯌꯥꯝ꯫ ꯑꯗꯣ ꯚꯤꯗꯤꯑꯣꯁꯦ ꯉꯁꯤꯒꯤꯗꯤ, ꯉꯁꯤ ꯚꯤꯗꯤꯑꯣꯁꯤꯗꯤ ꯌꯥꯝ ꯇꯦꯟꯅ ꯁ꯭ꯋꯥꯏꯗ ꯑꯣꯏꯅ ꯂꯣꯏꯁꯤꯜꯂꯒꯦ꯫ ꯑꯗꯨꯒ ꯃꯊꯪ ꯇꯥꯔꯛꯄꯗ ꯚꯤꯗꯤꯑꯣ ꯍꯦꯟꯅ ꯅꯨꯡꯉꯥꯏꯕ ꯑꯃ ꯅꯝꯕ ꯉꯝꯅꯕ ꯑꯃꯨꯛ ꯍꯣꯠꯅꯔꯛꯀꯦ꯫ ꯉꯁꯤꯒꯤꯗꯤ ꯃꯇꯥꯡꯁꯤꯗ ꯚꯤꯗꯤꯑꯣꯁꯦ ꯂꯣꯏꯁꯤꯟꯖꯔꯦ ꯃꯌꯥꯝ꯫ ꯕꯥꯏ ꯕꯥꯏ꯫ ꯕꯥꯏ ꯕꯥꯏ꯫ ꯃꯥ ꯌꯨꯝ ꯃꯅꯨꯡꯗ ꯑꯗꯨꯝ ꯂꯩꯕꯗꯨꯅ ꯐꯕꯖꯥꯠꯅꯤ꯫ ꯌꯨꯝꯗꯩ ꯃꯄꯥꯟ ꯊꯣꯛꯂꯛꯄꯗ ꯍꯧꯖꯤꯛ ꯑꯃꯨꯛ ꯚꯤꯗꯤꯑꯣꯁꯦ ꯂꯣꯏꯁꯤꯜꯂꯒꯦ ꯇꯧꯕꯁꯦ ꯁꯤꯗ ꯎꯄꯨ ꯑꯃꯃꯨꯛ ꯎꯔꯦ꯫ ꯑꯃꯨꯛ ꯑꯗꯨ ꯑꯃꯨꯛ ꯌꯦꯡꯒꯦꯅ ꯑꯃꯨꯛ ꯍꯥꯏꯔꯦ꯫ ꯁꯤ ꯀꯩ ꯁꯥꯔꯦ? ꯒꯥꯔꯤ ꯈꯥꯝꯕ ꯉꯥꯏ ꯉꯝꯖꯗꯦ, ꯀꯨꯝꯊꯈꯤꯗꯣꯔꯦ꯫